ꯎꯆꯤꯟ ꯅꯥꯆꯤꯟꯅꯗꯤ ꯁꯤꯒꯤꯁꯦ ꯃꯦꯜꯂꯦ꯫ ꯎꯆꯤꯟ ꯅꯥꯆꯤꯟꯅꯗꯤ ꯁꯤ ꯅꯣꯡꯃꯩ ꯃꯈꯨꯟ ꯉꯥꯛꯇꯅꯤ ꯁꯦ꯫ ꯁꯤꯗꯁꯨ ꯄꯥꯜꯂꯦ꯫ ꯑꯗꯨꯒ ꯁꯤ ꯁꯥꯔꯕꯣ ꯄꯥꯜꯂꯦ꯫ ꯁꯤꯗꯁꯨ ꯄꯥꯜꯂꯦ꯫ ꯍꯣꯏ, ꯉꯥꯏꯈꯣ, ꯁꯤꯗꯁꯨ ꯄꯥꯜꯂꯦ꯫ ꯁꯤ ꯄꯨꯂꯤꯁ ꯅꯨꯡꯂꯤꯁ ꯀꯅꯥꯝ ꯆꯪꯗꯦ꯫ ꯁꯤ ꯑꯩꯈꯣꯏ ꯑꯍꯨꯝꯅ ꯅꯝꯃꯤꯕꯅꯤꯁꯦ, ꯃꯦꯜꯂꯤꯕꯅꯤ꯫ ꯁꯤꯗ ꯀꯅꯥꯝꯇ ꯆꯪꯗꯦ ꯄꯨꯂꯤꯁ ꯅꯨꯡꯂꯤꯁ꯫ ꯁꯤ ꯅꯣꯡꯃꯩ ꯃꯈꯨꯟ ꯉꯥꯛꯇꯅꯤꯁꯦ꯫ ꯉꯥꯏꯈꯣ, ꯉꯥꯏꯈꯣ꯫ ꯑꯃ꯫ ꯁꯤꯗꯁꯨ ꯑꯅꯤ, ꯅꯠꯇꯦ꯫ ꯑꯅꯤ, ꯑꯍꯨꯝ꯫ ꯑꯗꯩꯗꯤ ꯁꯤꯒ ꯃꯔꯤ꯫ ꯑꯗꯩ ꯁꯤꯒ ꯃꯉꯥ꯫ ꯁꯤꯒ ꯇꯔꯨꯛ꯫ ꯁꯤꯒ ꯇꯔꯨꯛ꯫ ꯁꯤꯒ ꯇꯔꯦꯠ꯫ ꯁꯤꯒ ꯅꯤꯄꯥꯟ꯫ ꯑꯁꯤꯒ ꯃꯥꯄꯟ꯫ 10ꯗꯁꯨ ꯄꯥꯜꯂꯤ ꯃꯌꯥꯝꯁꯦ ꯌꯦꯡꯉꯨ꯫ ꯃꯥꯏ ꯁꯤ ꯌꯦꯡꯉꯨꯅꯦ ꯁꯤꯕꯨ꯫ बंद कर दिया इसको।